ꯊꯣꯡꯕ ꯊꯥꯛꯄꯒꯤ ꯚꯤꯗꯤꯑꯣꯁꯤꯗꯤ ꯐꯖꯅ ꯂꯧꯕ ꯉꯝꯗ꯭ꯔꯦ ꯑꯉꯥꯡ ꯅꯤꯡꯉꯥꯏ ꯇꯧꯃꯟꯗꯅ ꯃꯌꯥꯝ. Hi everyone, ngasi mukbang tꯧꯗꯣꯏꯅꯦꯕ. ꯁꯤꯁꯤꯅ ꯀꯪꯅ ꯉꯧꯕꯅꯦꯕꯀꯣ. ꯑꯗꯣ ꯁꯤꯗꯅ ꯃꯍꯤ ꯂꯩꯔꯦ, ꯆꯝꯐꯨꯠ ꯂꯩꯔꯦ, ꯇꯤꯜꯍꯧ ꯂꯩꯔꯦ, ꯑꯗꯨꯒ ꯊꯕꯤ. ꯂꯣꯛ ꯊꯨꯡꯕꯒꯤ ꯈꯣꯟꯖꯦꯜꯁꯤꯗꯤ ꯌꯥꯗ꯭ꯔꯦꯕꯀꯣ ꯃꯌꯥꯝ. ꯑꯗꯣ ꯃꯌꯥꯝ ꯑꯗꯨꯗꯤ ꯑꯩꯒꯤ ꯁꯕꯁꯀ꯭ꯔꯥꯏꯕꯔꯈꯩꯅ ꯆꯤꯀꯟ ꯃꯨꯛꯕꯥꯡ ꯇꯧꯕꯤꯔꯛꯑꯣꯅ ꯍꯥꯏꯕꯗꯣ ꯑꯗꯨꯗꯨꯒꯤ ꯇꯧꯖꯔꯛꯇꯣꯏꯅꯦꯕꯀꯣ ꯃꯌꯥꯝ. ꯑꯗꯣ ꯉꯁꯤꯅ ꯑꯩꯒꯤ ꯐꯥꯔꯁ ꯇꯥꯏꯝꯅꯦꯕꯀꯣ ꯃꯌꯥꯝ ꯃꯨꯛꯕꯥꯡ ꯇꯧꯖꯗꯣꯏꯁꯦ. ꯑꯗꯨꯅ ꯃꯌꯥꯝ ꯆꯥꯕ ꯍꯦꯛꯇ ꯍꯧꯖꯤꯜꯂꯛꯑꯒꯦ ꯋꯥꯔꯤ ꯁꯥꯅ ꯃꯌꯥꯝ. ꯃꯌꯥꯝ ꯑꯩ ꯈꯨꯠ ꯍꯥꯝꯃꯤꯀꯣ ꯃꯌꯥꯝ. ꯁꯤꯗ ꯂꯦగ్ ꯄꯤꯁ ꯑꯃ ꯂꯩꯔꯦꯀꯣ, ꯃꯈꯣꯡ, ꯀaleja, makan ꯗꯤ ꯆꯥꯕ ꯍꯧꯔꯒꯦ. ꯑꯍꯥꯟꯕꯁꯤꯗꯤ kaleja ꯑꯣꯏꯅ ꯇꯧꯔꯒꯦ. 하웨 하웨 ꯑꯩ ꯍꯁꯕꯦꯟꯅ ꯊꯣꯡꯕꯤꯕꯅꯦꯕꯀꯣ. ꯑꯩ ꯃꯨꯛꯕꯥꯡ ꯇꯧꯅꯦ ꯑꯗꯨꯗ ꯍꯋꯥꯏ ꯇꯥꯅ ꯊꯣꯡꯖꯩꯅꯦ. ꯑꯩꯗꯤ ꯆꯥꯛ ꯆꯥꯕ ꯌꯥꯗ꯭ꯔꯀꯥꯟꯗ ꯃꯨꯛꯕꯥꯡ ꯌꯥꯝ ꯌꯦꯡꯉꯦꯕ. ꯑꯗꯣ ꯃꯨꯛꯕꯥꯡ ꯍꯥꯏꯁꯤꯗꯕꯨ ꯃꯤꯅ ꯇꯧꯕꯗꯣ ꯌꯦꯡꯉꯀꯥꯟꯗ ꯆꯥꯅꯤꯡꯕ ꯑꯃ ꯐꯥꯎꯍꯟꯕꯗꯣ ꯑꯗꯨꯅꯦꯕ ꯃꯨꯛꯕꯥꯡ ꯌꯦꯡꯕꯗ ꯅꯨꯡꯉꯥꯏꯕ ꯍꯥꯏꯁꯦ. ꯑꯗꯣ ꯑꯩꯅ ꯇꯧꯔꯤꯁꯦ ꯃꯌꯥꯝꯅ ꯌꯦꯡꯅꯤꯡꯒꯗ꯭ꯔꯥ ꯌꯦꯡꯉꯣꯏꯗ꯭ꯔꯗꯤ ꯈꯪꯗ꯭ꯔꯦ. ꯆꯥꯕꯁꯦ ꯈꯤꯇꯪ ꯌꯦꯡꯕꯗ ꯐꯖꯗꯕꯅꯦꯕꯀꯣ. ꯁꯨꯡꯅꯣꯏ ꯅꯣꯏꯔꯣꯏ ꯁꯦꯠ ꯆꯥꯏꯌꯦꯅ. ꯑꯗꯣ ꯃꯌꯥꯝ ꯌꯦꯡꯅꯤꯡꯗ꯭ꯔꯁꯨ ꯑꯗꯨꯝ ꯌꯦꯡꯕꯤꯌꯣ. ꯆꯥꯕꯗꯕꯨꯗꯤ ꯈꯔ ꯐꯖꯔꯝꯃꯔꯣꯏꯕꯀꯣ. ꯃꯨꯛꯕꯥꯡꯒꯤ ꯔꯥꯁꯤꯗꯣ ꯀꯩꯁꯨ ꯌꯥꯎꯔꯝꯃꯣꯏꯕ. ꯑꯗꯣ ꯂꯦగ్ ꯄꯤꯁ ꯃꯌꯥꯝ makan ito. ꯍꯥꯎ. ꯃꯨꯛꯕꯥꯡ ꯇꯧꯕꯗ ꯇꯨꯃꯤꯟꯅ ꯁꯨꯝ ꯆꯥꯕꯁꯦ ꯃꯌꯥꯝ
ꯌꯦꯡꯕꯗ ꯕꯤꯠ ꯂꯩꯇꯕꯅꯦꯕ ꯂꯣꯏ ꯍꯩꯊꯔꯒꯦ ꯃꯨꯛꯕꯥꯡ ꯇꯧꯕꯁꯦ ꯈꯔ ꯑꯃꯅ ꯇꯨꯃꯤꯟꯅ ꯁꯨꯝ ꯆꯥꯕꯗꯣ ꯌꯦꯡꯕ ꯅꯨꯡꯉꯥꯏꯇꯦ ꯍꯥꯏꯕꯁꯨ ꯌꯥꯎꯕꯅꯦꯕꯀꯣ ꯑꯗꯒꯤ ꯆꯥꯅ ꯋꯥ ꯌꯥꯝ ꯉꯥꯡꯉꯦ ꯀꯥꯏꯅꯒ ꯆꯥꯅ ꯋꯥ ꯉꯥꯡꯕ ꯌꯥꯝ ꯇꯨꯀꯠꯆꯩꯒ ꯍꯥꯏꯔꯛꯄꯁꯨ ꯃꯤ ꯌꯥꯎꯕꯅꯦꯕ ꯑꯗꯣ ꯋꯥꯔꯤ ꯁꯨꯝ ꯈꯔ ꯁꯥꯔꯒ ꯇꯧꯔꯛꯀꯦ ꯌꯦꯡꯕꯗ ꯕꯤꯠ ꯂꯩꯅꯕ ꯆꯝꯐꯨꯠꯁꯦ ꯎꯗ꯭ꯔꯥ ꯊꯕꯤ ꯆꯝꯐꯨꯠꯀ ꯃꯥꯏꯔꯦꯟꯒ ꯄꯨꯟꯅ ꯐꯨꯠꯄꯅꯦꯕꯀꯣ ꯑꯩꯗꯤ ꯁꯨꯃꯥꯏꯅ ꯊꯕꯤꯒ ꯃꯥꯏꯔꯦꯟꯒ ꯌꯥꯟꯁꯟꯅꯔ ꯐꯨꯠꯄꯁꯦ ꯌꯥꯝ ꯍꯥꯎꯋꯦ ꯌꯥꯝ ꯃꯈꯣꯡꯅꯦ ꯌꯥꯝ ꯂꯩꯔꯤꯀꯣ ꯃꯌꯥꯝ ꯆꯥꯕ ꯉꯝꯒꯗ꯭ꯔꯣ ꯃꯨꯛꯕꯥꯡꯅꯦꯅ ꯌꯦꯡꯕꯗ ꯐꯖꯅꯕꯅꯦꯅ ꯐꯖꯅ ꯍꯥꯞꯆꯜꯂꯦꯕ ꯑꯗꯣ ꯆꯥꯕ ꯉꯝꯒꯗ꯭ꯔꯥ ꯉꯝꯃꯣꯏꯗ꯭ꯔꯥ ꯇ꯭ꯔꯥꯏ ꯇꯧꯔꯛꯀꯦ ꯑꯗꯣ ꯃꯨꯛꯕꯥꯡꯒꯤ ꯔꯥꯁꯤꯗꯤ ꯌꯥꯎꯔꯝꯗꯧ ꯃꯥꯟꯗꯦ ꯑꯩꯈꯣꯏ ꯏꯃꯨꯡ ꯃꯤꯉꯩꯅ ꯑꯗꯨꯝ ꯍꯥꯏꯕ ꯆꯥꯕꯗ ꯁꯦꯠ ꯆꯥꯏ ꯁꯨꯡꯅꯣꯏ ꯅꯣꯏꯔꯣꯏꯅ ꯑꯩꯁꯦ ꯑꯗꯣ ꯃꯊꯪꯗꯗꯤ ꯀꯤꯟ ꯑꯃꯒ ꯆꯥꯛꯈꯣꯝ ꯁꯨꯝ ꯆꯥꯎꯔꯒ ꯆꯥꯔꯛꯀꯦ ꯍꯟꯗꯛꯃꯨꯛꯇꯤ ꯑꯍꯥꯟꯕꯅꯤꯅ ꯂꯦꯛ ꯄꯤꯁꯁꯦ ꯆꯥ ꯉꯝꯗ꯭ꯔꯦ ꯃꯈꯣꯡꯁꯦ ꯑꯣꯏꯅ ꯇꯧꯔꯦ ꯌꯥꯝ ꯁꯥꯕ ꯆꯥꯕꯗ ꯍꯥꯎꯗꯧ ꯃꯥꯜꯂꯤ ꯃꯥꯟꯗꯦ ꯑꯗꯩ ꯐꯖꯅ ꯆꯥꯔꯛꯎ ꯈꯣꯠꯂꯛꯎꯗꯣ ꯑꯗꯨꯝ ꯀꯃꯦꯟ ꯍꯥꯏꯕꯤꯔꯝꯃꯣ
ꯆꯥꯎ ꯆꯥꯎꯅ ꯍꯣꯛꯑꯒ ꯆꯥꯕ ꯃꯊꯪꯗꯗꯤ ꯃꯌꯥꯝ ꯌꯦꯡꯕ ꯅꯨꯡꯉꯥꯏꯒꯗꯕ ꯃꯑꯣꯡꯗ ꯐꯖꯅ ꯆꯥꯔꯛꯀꯦꯕꯀꯣ ꯑꯗꯣ ꯀꯔꯤ ꯆꯥꯔꯛꯑꯣ ꯍꯥꯏꯕꯗꯨꯁꯨ ꯀꯃꯦꯟꯗ ꯊꯝꯕꯤꯔꯝꯃꯣ ꯃꯌꯥꯝ ꯃꯌꯥꯝ ꯂꯣꯛ ꯊꯨꯡꯕꯒꯤꯀꯣ ꯋꯥ ꯉꯥꯡꯕꯗ ꯈꯣꯟꯁꯤꯁꯨ ꯌꯥꯝ ꯆꯠꯂꯦ ꯑꯗꯒꯤ ꯅꯥꯁꯨ ꯅꯥꯔꯣꯏꯕꯀꯣ ꯑꯩꯁꯦ ꯑꯗꯨꯅ ꯋꯥ ꯉꯥꯡꯕꯗ ꯃꯌꯦꯛ ꯁꯦꯡꯅ ꯐꯖꯅ ꯍꯧꯅ ꯇꯥꯗ꯭ꯔꯒꯁꯨ ꯃꯌꯥꯝ ꯃꯊꯪꯗ ꯐꯖꯅ ꯉꯥꯡꯉꯛꯀꯦ ꯑꯗꯣ ꯈꯣꯟꯁꯦ ꯌꯥꯝ ꯁꯤꯕꯀꯣ ꯑꯩꯁꯦ ꯑꯗꯣ ꯊꯥꯎ ꯆꯥꯁꯜꯂꯦ ꯃꯤꯠꯁꯦ ꯆꯤꯛꯄ ꯉꯝꯗ꯭ꯔꯦ ꯆꯝꯐꯨꯠꯁꯤ ꯆꯥꯕ ꯉꯝꯗ꯭ꯔꯦ ꯃꯇꯨꯝ ꯑꯃꯅ ꯂꯦꯝꯃꯦ ꯑꯗꯣ ꯐꯖꯅ ꯌꯥꯝ ꯀꯟꯅ ꯆꯥꯕꯗꯣ ꯉꯝꯗꯦꯕ ꯏꯁꯥꯁꯦ ꯅꯥꯔꯨꯕ ꯀꯩ ꯑꯗꯣ ꯃꯌꯥꯝ ꯃꯊꯪꯗꯗꯤ ꯐꯖꯅ ꯆꯥꯔꯒꯦ ꯆꯥꯛꯈꯣꯡꯗ ꯆꯥꯎ ꯆꯥꯎ ꯍꯣꯛꯑꯒ ꯑꯗꯨꯗꯤ ꯃꯌꯥꯝ ꯚꯤꯗꯤꯑꯣꯁꯦ ꯃꯇꯥꯡꯁꯤꯗ ꯂꯣꯏꯁꯤꯟꯖꯔꯒꯦ ꯅꯨꯡꯁꯤꯕꯤꯗꯨꯅ ꯑꯩꯕꯨ ꯂꯥꯏꯛ ꯀꯃꯦꯟ ꯁꯤꯌꯔ ꯇꯧꯕꯤꯔꯝꯃꯣ ꯃꯌꯥꯝꯒꯤ ꯃꯊꯪ ꯚꯤꯗꯤꯑꯣ ꯅꯨꯡꯉꯥꯏ ꯅꯨꯡꯉꯥꯏꯕ ꯃꯌꯥꯝ ꯊꯥꯒꯠꯆꯔꯛꯀꯦ ꯃꯌꯥꯝ ꯂꯣꯏꯁꯤꯜꯂꯒꯦ ꯕꯥꯏ ꯕꯥꯏ